ꯆꯦꯡꯒꯨꯝꯗ ꯄꯣꯇꯥꯁꯤꯌꯝ ꯃꯔꯥꯡ ꯀꯥꯏꯅ ꯌꯥꯎꯏ꯫ ꯊꯨꯝ ꯆꯥꯕꯗꯒꯤ ꯊꯣꯛꯂꯛꯄ ꯂꯥꯏꯅꯥ, ꯈꯨꯗꯝ ꯑꯣꯏꯅ BP ꯋꯥꯡꯈꯠꯄꯅꯆꯤꯡꯕꯕꯨ ꯄꯣꯇꯥꯁꯤꯌꯝ ꯌꯥꯎꯕ ꯆꯤꯟꯖꯥꯛ ꯆꯥꯕꯅ ꯈꯔ ꯃꯈꯩꯗꯤ ꯉꯥꯛꯊꯣꯛꯄ ꯉꯝꯃꯤ꯫ ꯆꯦꯡꯒꯨꯝꯗ ꯏꯝꯃ꯭ꯌꯨꯟ ꯁꯤꯁꯇꯦꯝ ꯐꯒꯠꯍꯟꯅꯕ ꯃꯆꯜ ꯌꯥꯝꯅ ꯌꯥꯎꯔꯤ꯫ ꯈꯨꯗꯝ ꯑꯣꯏꯅ, ꯁꯦꯂꯦꯅꯤꯌꯝ, ꯚꯤꯇꯥꯃꯤꯟ D, vitamin B6ꯅꯆꯤꯡꯕ ꯃꯔꯥꯡ ꯀꯥꯏꯅ ꯌꯥꯎꯏ꯫ ꯁꯦꯂꯦꯅꯤꯌꯝꯅ ꯍꯛꯆꯥꯡꯒꯤ ꯁꯦꯜ ꯁꯤꯊꯍꯟꯕꯗꯒꯤ ꯉꯥꯛꯊꯣꯛꯄ ꯉꯝꯃꯤ꯫ ꯚꯤꯇꯥꯃꯤꯟ Dꯅ ꯁꯦꯜ ꯍꯤꯡꯒꯠꯍꯟꯕꯗ ꯃꯇꯦꯡ ꯄꯥꯡꯏ꯫ ꯚꯤꯇꯥꯃꯤꯟ B6ꯅ ꯕ꯭ꯔꯦꯟ ꯗꯤꯕꯂꯞꯃꯦꯟꯠ, ꯁꯤꯡꯂꯤ ꯅꯥꯎꯔꯤ, ꯍꯛꯆꯥꯡꯒꯤ ꯏꯝꯃ꯭ꯌꯨꯟ ꯁꯤꯁꯇꯦꯝ ꯐꯍꯟꯕ ꯑꯃꯁꯨꯡ ꯄꯨꯛꯅꯤꯡ ꯋꯥꯈꯜ ꯅꯨꯡꯉꯥꯏꯍꯟꯕꯅꯆꯤꯡꯕꯗ ꯃꯇꯦꯡ ꯄꯥꯡꯏ꯫ ꯑꯦꯟꯇꯤꯑꯣꯛꯁꯤꯗꯦꯟꯠꯀꯤ ꯆꯥꯡ ꯌꯥꯝꯅ ꯌꯥꯎꯕꯅ ꯆꯦꯡꯒꯨꯝ ꯆꯥꯔꯒ ꯑꯦꯛꯁꯔꯁꯥꯏꯁ ꯇꯧꯕꯤꯕ ꯌꯥꯝꯅ ꯀꯥꯟꯅꯩ ꯍꯥꯏꯕꯅꯆꯤꯡꯕ ꯔꯤꯄꯣꯔꯠ ꯀꯌꯥ ꯑꯃꯗ ꯊꯦꯡꯅꯖꯩ꯫ ꯆꯦꯡꯒꯨꯝꯒꯤ ꯃꯊꯦꯜ ꯑꯃ ꯃꯅꯤꯄꯨꯔꯤ ꯑꯃꯒꯤ ꯌꯨꯝꯗ ꯀꯝꯗꯧꯅ ꯊꯣꯡꯕꯒꯦ ꯍꯥꯏꯕꯗꯨ ꯚꯤꯗꯤꯑꯣ ꯑꯁꯤꯗ ꯌꯦꯡꯃꯤꯟꯅꯔꯁꯤ꯫ ꯊꯥꯎ ꯂꯥꯛꯑꯦ꯫ ꯈꯤꯇꯪꯈꯛ ꯌꯥꯝꯗꯕꯤꯗ꯫ ꯁꯥ ꯃꯔꯣꯏ ꯑꯀꯪꯕꯗꯨꯅ ꯏꯁꯤꯡꯗ ꯇꯤꯡꯊꯣꯛꯄ꯫ ꯎ ꯈꯥꯕꯩ ꯂꯥꯛꯑꯦ꯫ ꯑꯣꯠꯄ꯫ ꯃꯔꯣꯏ ꯅꯄꯥꯛꯄꯤ, ꯆꯅꯝ, ꯃꯣꯔꯣꯛ ꯑꯇꯦꯛꯄꯤ, ꯈꯥꯃꯦꯟ ꯑꯁꯤꯟꯕꯤ, ꯁꯤꯡ ꯈꯔ ꯑꯣꯠꯄ꯫ ꯃꯔꯨ ꯃꯔꯥꯡꯒꯤ ꯆꯥꯡ, ꯃꯔꯨ ꯃꯔꯥꯡꯒꯤ ꯑꯣꯠꯄ꯫ ꯆꯦꯡꯒꯨꯝ ꯄꯨꯂꯞꯅ ꯌꯥꯔꯣꯏ, ꯍꯩꯊꯕ ꯌꯥꯔꯣꯏ꯫ ꯇꯞ ꯇꯞ ꯍꯥꯞꯇ ꯌꯥꯔꯔꯣꯏ꯫ ꯈꯨꯠꯅ ꯍꯦꯛꯇ ꯄꯥꯏꯕ, ꯍꯥꯞꯆꯤꯟꯕ ꯍꯧꯕ, ꯍꯥꯞꯆꯤꯟꯁꯦ꯫ ꯂꯥꯁ꯫ ꯑꯁ, ꯄꯣꯛꯏꯅꯦ꯫ ꯆꯣꯡꯈꯠꯂꯛꯏꯅꯦ꯫ ꯁꯤꯡ ꯀꯣꯊꯖꯕ, ꯆꯅꯝ ꯑꯃ, ꯑꯂꯨꯁꯨ ꯉꯧꯁꯟꯖꯕ, ꯃꯔꯣꯏ ꯐꯗꯤꯒꯣꯝ ꯑꯀꯪꯕꯅꯤ ꯊꯥꯗꯖꯕ꯫ ꯁꯨꯃꯥꯏꯅ ꯃꯍꯤ ꯈꯔ ꯊꯣꯛꯄ ꯍꯧꯔꯦ꯫ ꯁꯤ ꯑꯃꯨꯛ ꯀꯪꯁꯤꯟꯕꯒꯤ ꯃꯑꯣꯡꯗ ꯉꯧꯔꯒ ꯍꯣꯔꯦꯟ ꯃꯍꯤ ꯍꯥꯞꯆꯒꯦ꯫ ꯑꯗꯨꯃꯥꯏꯅ ꯇꯧꯕꯅ ꯆꯨꯝꯗꯧ ꯃꯥꯜꯂꯦ, ꯅꯠꯇ꯭ꯔꯗꯤ ꯂꯥꯟꯗꯧ ꯃꯥꯜꯂꯦ꯫ ꯏꯁꯤꯡ ꯑꯁꯥꯕꯅꯤ, ꯆꯥꯟꯅꯒꯗꯕ ꯆꯥꯡꯒꯤ ꯃꯆꯨ, ꯈꯖꯤꯛꯇꯪꯒ ꯆꯥꯟꯅꯒꯗꯕ ꯆꯥꯡꯒꯤ ꯃꯣꯔꯣꯛ, ꯈꯖꯤꯛꯇꯪꯒ꯫ ꯉꯁꯥꯏ ꯃꯍꯤ ꯌꯥꯝ ꯊꯣꯛꯑꯝꯕꯗꯣ ꯍꯧꯖꯤꯛ ꯀꯪꯁꯤꯜꯂꯛꯑꯦ꯫ ꯐꯖꯅ ꯅꯞ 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 ꯂꯥꯎꯅ ꯀꯪꯁꯤꯜꯂꯛꯑꯦ꯫ ꯀꯪꯁꯤꯜꯂꯛꯑꯦ ꯐꯖꯅ꯫ ꯑꯩꯁ, ꯂꯣꯡꯒꯦ ꯇꯧꯏꯍꯦ꯫ ꯑꯗꯨ ꯑꯣꯏꯇꯥꯔꯗꯤ ꯆꯦꯒꯞꯁꯤꯅ ꯆꯞꯄ꯫ ꯑꯩꯉꯣꯟꯂꯣꯝꯗ ꯂꯥꯛꯏ, ꯆꯣꯡꯈꯠꯂꯛꯏ ꯃꯍꯤꯁꯦ꯫ ꯁꯨꯃꯥꯏꯅ ꯑꯣꯟꯕꯁꯦ꯫ ꯑꯁ, ꯈꯣꯡꯗꯒ ꯂꯣꯏ ꯄꯣꯛꯑꯦꯗ꯫ ꯌꯥꯔꯦꯅ ꯈꯟꯕ꯫ ꯆꯥꯟꯅꯒꯗꯕ ꯆꯥꯡꯒꯤ ꯊꯨꯝ ꯑꯝꯇ ꯅꯥꯞ ꯑꯣꯟꯈꯤ꯫ ꯌꯥꯅꯦꯅ ꯈꯟꯕ꯫ ꯈꯤꯇꯪ ꯌꯥꯝꯃꯟꯕ꯫ ꯌꯥꯛꯄꯤꯗꯕꯤ ꯂꯥꯏ, ꯍꯥꯎꯕꯤꯕꯤ ꯂꯥꯏ꯫ ꯁꯤ ꯆꯥꯡ ꯈꯥꯛꯑꯒꯦ꯫ ꯌꯥꯛꯁꯟꯈꯤꯗꯅ ꯑꯃꯨꯛ ꯐꯔꯛ ꯇꯥꯏ꯫ ꯑꯣꯠꯄ꯫ ꯃꯆꯨ, ꯃꯣꯔꯣꯛ, ꯊꯨꯝ ꯑꯃꯗꯤ ꯏꯁꯤꯡ ꯑꯁꯥꯕꯗ ꯊꯤꯠꯂꯕ ꯃꯍꯤꯁꯤ ꯄꯨꯔꯛꯑꯒ ꯉꯁꯥꯏꯒꯤ ꯉꯧꯕꯗꯒꯤ ꯀꯪꯁꯤꯜꯂꯛꯑꯕ ꯆꯦꯡꯒꯨꯝ ꯑꯁꯤꯗ ꯑꯣꯔꯣ ꯍꯦꯛꯇ ꯍꯩꯖꯤꯟꯖꯕ꯫ ꯈꯔ ꯄꯛꯄꯁꯤ ꯑꯃꯨꯛ ꯇꯦꯡꯁꯤꯟꯕ꯫ ꯇꯦꯡꯅꯕꯒꯤꯗꯃꯛꯇ ꯏꯁꯤꯡ ꯈꯔ, ꯏꯁꯤꯡ ꯃꯥꯏꯁꯤꯡ ꯈꯔ ꯄꯨꯟꯅ ꯍꯦꯛꯇ ꯎꯪꯕ꯫ ꯃꯄꯥꯟ ꯃꯄꯥꯟꯒꯤꯁꯦ ꯌꯥꯅꯕ, ꯄꯛꯍꯧꯗꯅꯕ ꯑꯣꯔꯣ ꯍꯦꯛꯇ ꯍꯩꯖꯤꯟꯕ꯫ ꯃꯍꯤꯁꯦ ꯑꯃꯨꯛꯀ ꯈꯖꯤꯛꯇꯪꯒ ꯇꯦꯡꯀꯣꯠ ꯑꯍꯨꯝꯒꯤ ꯆꯥꯡꯗ ꯍꯥꯞꯆꯤꯟꯖꯕ꯫ ꯁꯤꯗꯒꯤꯗꯤ ꯁꯧꯕ ꯉꯥꯏꯕ, ꯃꯨꯟꯕ ꯉꯥꯏꯕ, ꯍꯥꯎꯕ ꯉꯥꯏꯕ, ꯍꯥꯎꯕꯤꯕꯤ ꯂꯥꯏ꯫ ꯃꯔꯣꯏꯕꯥꯛ ꯐꯗꯤꯒꯣꯝꯁꯦ ꯑꯀꯪꯕꯁꯦ ꯈꯖꯤꯛꯇꯪ ꯊꯥꯗꯖꯕ꯫ ꯑꯁ, ꯄꯨꯟꯅ ꯍꯦꯛꯇ ꯊꯥꯗꯈ꯭ꯔꯒꯦ꯫ ꯄꯨꯟꯅ ꯍꯦꯛꯇ ꯊꯥꯗꯔꯕ꯫ ꯑꯀꯪꯕ ꯑꯣꯏꯕꯒꯤ ꯃꯁꯛꯇꯤ ꯊꯤꯔꯦ, ꯃꯍꯥꯎꯗꯤ ꯃꯥꯟꯅꯩ꯫ ꯊꯥꯛꯈꯤꯕ ꯊꯨꯝꯁꯦ ꯃꯍꯤ ꯌꯥꯎꯔꯛꯄꯗꯩ ꯅꯝꯗꯧ ꯃꯥꯟꯗ꯭ꯔꯦ, ꯑꯗꯨꯅ ꯈꯖꯤꯛꯇꯪ ꯄꯥꯏꯈꯠꯆꯕ꯫ ꯊꯨꯝ ꯄꯨꯔꯛꯄ ꯈꯤꯇꯪ ꯊꯥꯛꯆꯟꯕ꯫ ꯌꯥꯛꯄꯤꯗꯕꯤ ꯂꯥꯏ꯫ ꯈꯖꯤꯛꯇꯪꯒ ꯋꯥꯠꯇꯧ ꯃꯥꯟꯕꯩ ꯈꯖꯤꯛꯇꯪꯒ ꯄꯨꯔꯛꯄ꯫ ꯌꯥꯛꯄꯤꯗꯕꯤ ꯂꯥꯏ, ꯍꯥꯎꯕꯤꯕꯤ ꯂꯥꯏ꯫ ꯃꯁꯛ ꯏꯐ ꯐꯖꯗ꯭ꯔꯕ ꯉꯥ ꯑꯌꯥꯏꯕ ꯈꯔꯗꯪ, ꯉꯥ ꯑꯌꯥꯏꯕ ꯊꯥꯛꯇ꯭ꯔꯁꯨ ꯑꯗꯨꯝ ꯍꯥꯎꯔꯗꯕꯅꯦ, ꯑꯗꯨꯕꯨ ꯈꯤꯇꯪ ꯊꯥꯛꯆꯟꯖꯩ꯫ ꯈꯨꯝꯕ꯫ ꯍꯥꯡꯉ ꯌꯦꯡꯕ꯫ ꯑꯁ, ꯄꯣꯠ ꯀꯥꯞꯄꯦꯍꯦ꯫ ꯈꯥꯕꯩ ꯂꯥꯛꯑꯦ꯫ ꯑꯝꯇꯪ ꯑꯣꯠꯄ꯫ ꯌꯥꯔꯛꯀꯗꯧꯔꯕ ꯃꯑꯣꯡ ꯑꯣꯏꯔꯦ꯫ ꯃꯍꯤꯒꯤ ꯆꯥꯡ, ꯃꯄꯪꯒꯤ ꯆꯥꯡ꯫ ꯃꯍꯤ ꯁꯨꯃꯥꯏꯅ ꯂꯩꯇꯥꯔꯗꯤ ꯃꯍꯤ ꯂꯦꯝꯍꯧꯗꯣꯏꯅꯤ꯫ ꯑꯗꯨꯗꯨꯅ ꯈꯤꯇꯪꯒ ꯀꯪꯁꯤꯜꯍꯟꯒꯦ꯫ ꯊꯣꯡꯖꯔꯛꯄ ꯃꯊꯦꯜ ꯑꯗꯨꯅ ꯁꯤꯒꯤ ꯆꯥꯡ ꯌꯧꯔꯕꯗ ꯃꯨꯊꯠꯆꯔꯒꯗꯕ꯫ ꯒ꯭ꯌꯥꯁ ꯃꯨꯊꯠꯆꯔꯕ꯫ ꯏꯪꯒ꯭ꯔꯥꯖꯤꯗ ꯄꯥꯄꯠ ꯍꯥꯏꯔꯁꯨ ꯃꯩꯇꯩꯂꯣꯟꯗ ꯄꯥꯐꯣꯔ꯫ ꯆꯦꯒꯞꯅ ꯆꯞꯄꯒ ꯄꯥꯐꯣꯔ ꯄꯨꯔꯛꯄ꯫ ꯇꯥꯎꯁꯟꯖꯕ꯫ ꯁꯤ ꯁ꯭ꯃꯥꯏꯜꯒꯤ ꯍꯋꯥꯏꯖꯥꯔ ꯑꯀꯪꯕꯅꯤ꯫ ꯁꯨꯃꯥꯏꯅ ꯇꯧꯗꯅ ꯈꯔ ꯏꯟꯖꯥꯡ ꯃꯍꯤꯗ ꯈꯔ ꯇꯤꯡꯉꯦ꯫ ꯁꯤꯅ ꯂꯦꯟꯗꯤꯡ ꯁꯥꯏꯠ ꯌꯧꯔꯕꯗ ꯉꯁꯥꯏꯗꯒꯤ ꯁꯦꯝ ꯁꯥꯗꯅ ꯊꯣꯡꯖꯕ ꯏꯟꯁꯥꯡ ꯂꯣꯏꯖꯔꯦ꯫ ꯂꯦꯟꯗꯤꯡ ꯁꯥꯏꯠꯇ ꯌꯧꯔꯦ꯫ ꯅꯤꯛꯄ ꯍꯧꯔꯦ꯫ ꯍꯦꯛꯇ ꯍꯩꯊꯖꯕ ꯁꯨꯃꯥꯏꯅ꯫ ꯆꯅꯝ ꯑꯃꯗꯨꯁꯨ ꯌꯥꯎꯅ ꯇꯥꯔꯛꯈ꯭ꯔꯦ꯫ ꯁꯥꯗꯤ ꯁꯥꯔꯝꯒꯅꯤ꯫ ꯇꯣꯠꯄ꯫ ꯁꯥꯏ, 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 ꯁꯥꯏ꯫ ꯃꯩꯗ ꯊꯣꯡꯕꯅꯤꯅ ꯁꯥꯏ꯫ ꯍꯣꯏ, ꯉꯥꯏꯍꯥꯛ ꯂꯩꯔ ꯇꯣꯠꯂꯒꯦ꯫ ꯇꯣꯠꯄ ꯉꯥꯏꯔꯤꯀꯥꯟꯗ ꯄꯥꯐꯣꯔꯁꯦ ꯈꯔ ꯍꯥꯟꯅ ꯍꯋꯥꯏꯖꯥꯔꯁꯤ, ꯁꯤ ꯍꯋꯥꯏꯖꯥꯔ ꯍꯥꯎꯕꯅꯤ꯫ ꯁ꯭ꯃꯥꯏꯜꯒꯤ ꯑꯦꯗ꯭ꯔꯦꯁ ꯁꯤꯗ ꯂꯩꯔꯦ꯫ ꯍꯥꯎꯕꯅꯤ꯫ ꯇꯣꯠꯄ ꯍꯧꯔꯦ꯫ ꯁꯤ ꯈꯔ ꯈꯔ ꯏꯪꯊꯔꯛꯑꯦ, ꯌꯥꯔꯦ꯫